ꯑꯩꯅ ꯁꯤꯗ ꯎꯠꯆꯔꯤꯕ ꯆꯤꯡꯁꯦ ꯏꯆꯤꯜ ꯏꯅꯥꯎ ꯃꯌꯥꯝ ꯉꯔꯥꯡꯒꯤ ꯃꯣꯜꯍꯥꯝ ꯍꯥꯏꯔꯤꯕ ꯈꯨꯟꯗꯣ ꯑꯗꯨꯗꯨꯒꯤ ꯁꯤꯅ ꯑꯩꯈꯣꯏꯒꯤ ꯃꯣꯏꯔꯥꯡ ꯇꯨꯔꯦꯜꯂꯣꯝꯗꯒꯤ ꯑꯣꯏꯒꯗꯣꯏꯅꯤ. ꯁꯤꯒꯤ ꯆꯤꯡꯁꯦ ꯍꯦꯛ ꯂꯥꯟꯊꯣꯛꯄꯒ ꯃꯣꯜꯍꯥꯝ ꯍꯥꯏꯔꯤꯕ ꯖꯒꯥꯗꯣ ꯂꯩꯒꯗꯣꯏꯅꯦꯕꯀꯣ. ꯑꯗꯣ ꯉꯁꯤꯁꯦ ꯄꯥꯎ ꯈꯔ ꯂꯩꯕꯗꯒꯤ ꯑꯩꯈꯣꯏ ꯗ꯭ꯔꯣꯟ ꯁꯔꯚꯦ ꯇꯧꯒꯦꯅ ꯉꯁꯥꯏꯗꯒꯤ ꯗ꯭ꯔꯣꯟꯁꯦ ꯃꯁꯤꯡ ꯊꯤꯉꯝꯗꯅ ꯄꯥꯏꯁꯜꯂꯒ ꯌꯦꯡꯕꯅꯤ, ꯄꯥꯏꯔꯒ ꯁꯔꯚꯦ ꯑꯝꯇꯪ ꯇꯧꯊꯣꯛꯀꯦꯅꯀꯣ. ꯑꯗꯨ ꯖꯃꯔ ꯊꯥꯗꯣꯛꯑꯒ ꯂꯩꯔꯦ. ꯁꯤꯒꯤ ꯅꯛꯈ꯭ꯔꯕ ꯆꯤꯡ, ꯁꯤꯒꯤ ꯃꯣꯏꯔꯥꯡ ꯇꯨꯔꯦꯜꯒꯤ ꯁꯤꯒꯤ ꯂꯩꯔꯤꯕ ꯎꯔꯤꯕ ꯆꯤꯡꯁꯤꯕꯨ ꯆꯤꯡꯁꯦ ꯌꯧꯁꯟꯕ ꯉꯝꯗ꯭ꯔꯦꯕ ꯖꯃꯔꯁꯤꯅ. ꯍꯥꯟꯅ ꯃꯃꯥꯡꯗ ꯍꯥꯏꯗꯤ ꯑꯥꯔꯃꯤꯒ ꯄꯨꯟꯗ꯭ꯔꯤꯉꯩꯗꯗꯤ ꯖꯃꯔꯁꯦ ꯅꯣꯡꯃꯇ ꯊꯥꯗꯣꯛꯇꯕꯅꯤ. ꯑꯗꯣ ꯑꯥꯔꯃꯤꯒ ꯄꯨꯟꯅ ꯕꯦꯁꯦꯞꯀ ꯂꯩꯈ꯭ꯔꯕ ꯃꯇꯨꯡꯁꯤꯗ ꯖꯃꯔ ꯉꯔꯥꯡꯒꯤ ꯚꯤꯗꯤꯑꯣ, ꯑꯩꯈꯣꯏꯒꯤ ꯑꯩꯅ ꯊꯥꯒꯠꯆꯈꯤꯕ ꯚꯤꯗꯤꯑꯣꯗꯨꯒꯤ ꯃꯇꯨꯡ ꯍꯧꯖꯤꯛꯁꯦ ꯖꯃꯔ ꯊꯥꯗꯣꯛꯑꯒ ꯑꯝꯇ ꯗ꯭ꯔꯣꯟ ꯄꯥꯏꯁꯟꯕꯁꯨ ꯌꯥꯗ꯭ꯔꯦ. ꯉꯁꯤꯐꯥꯎꯗ ꯍꯥꯏꯗꯤ ꯑꯩꯈꯣꯏꯒꯤ ꯃꯩꯇꯩ ꯈꯨꯟꯁꯤꯡꯗ ꯗ꯭ꯔꯣꯟ ꯕꯣꯝ ꯑꯦꯇꯦꯛ ꯇꯧꯔꯛꯈꯤꯕꯁꯤꯡꯗꯣ ꯀꯩꯅꯣꯝꯗ ꯁꯨꯝ ꯍꯥꯏꯗꯤ ꯑꯥꯔꯃꯤꯁꯤꯡꯅ ꯑꯩꯈꯣꯏꯒꯤꯗꯃꯛꯇ ꯖꯃꯔ ꯊꯥꯗꯣꯛꯑꯒ ꯀꯩꯁꯨ ꯇꯧꯕꯤꯗꯦ ꯍꯥꯏꯇꯥꯔꯦꯅꯦꯀꯣ. ꯑꯗꯨꯕꯨ ꯑꯁꯨꯛ ꯀꯨꯏꯕꯁꯦ ꯑꯩꯈꯣꯏꯅ ꯁꯔꯚꯦ ꯇꯧꯕ ꯃꯇꯝꯗ ꯖꯃꯔ ꯊꯥꯗꯣꯛꯄꯒꯤ ꯃꯃꯤꯁꯦ ꯅꯣꯡꯃꯇ ꯊꯦꯡꯅꯗꯦ. ꯑꯗꯨꯕꯨ ꯉꯔꯥꯡ ꯃꯣꯜꯍꯥꯝꯗ ꯕꯦꯁꯦꯝꯅꯦ ꯀꯨꯀꯤꯅꯦ ꯄꯨꯟꯅ ꯃꯣꯏꯒꯤ ꯀꯦꯝꯗ ꯂꯩꯃꯤꯟꯅꯕꯒꯤ ꯚꯤꯗꯤꯑꯣꯗꯣ ꯊꯥꯗꯣꯛꯑ ꯃꯇꯨꯡꯗ ꯉꯁꯤ ꯅꯣꯡꯉꯥꯜꯂꯛꯄꯗ ꯁꯨꯃꯥꯏꯅ ꯗ꯭ꯔꯣꯟ ꯄꯥꯏꯁꯟꯕ ꯌꯥꯗ꯭ꯔꯤꯕꯁꯤꯅꯗꯤ ꯃꯣꯏꯒꯤ ꯃꯅꯨꯡꯗ ꯑꯣꯏꯕ ꯄꯣꯂꯤꯁꯤ ꯑꯃ ꯂꯩꯔꯦ ꯍꯥꯏꯇꯥꯔꯦ. ꯎꯍꯟꯅꯤꯡꯗꯕ, ꯈꯪꯍꯟꯅꯤꯡꯗꯕ. Attitude mode.